ꯃꯌꯥꯝ, ꯑꯩꯁꯦ ꯉꯁꯤꯁꯦ ꯕꯤꯟꯗꯤꯒꯁꯨ ꯂꯣꯜꯂꯒ ꯁꯝꯁꯦ ꯈꯤꯇꯪ ꯈꯣꯏꯍꯟꯕꯅꯦ, ꯅꯣꯡꯁꯨ ꯈꯤꯇꯪ ꯆꯣꯠꯄꯀꯣ꯫ ꯄꯛꯆꯕ꯭ꯔꯣ ꯃꯌꯥꯝ? ꯇꯨꯝꯃꯒꯦ ꯃꯌꯥꯝ꯫ ꯀꯨꯅ ꯑꯩꯁꯦ ꯂꯥꯏꯚꯁꯨ ꯊꯥꯔꯝꯕꯅꯦ꯫ ꯑꯩ ꯉꯁꯤꯒꯤ ꯂꯥꯏꯚ ꯌꯥꯝ ꯅꯨꯡꯉꯥꯏꯀꯣ ꯃꯌꯥꯝ꯫ ꯐꯖꯕꯤ ꯁꯥꯔ ꯇꯨꯝꯗ꯭ꯔꯣꯕꯅꯤ ꯃꯌꯥꯝ ꯑꯩ ꯍꯧꯖꯤꯛꯁꯦ꯫ ꯁꯝꯒꯁꯦ ꯑꯔꯣꯏꯕꯤꯗ ꯈꯣꯏꯍꯜꯂꯒ꯫ ꯑꯦꯅꯤꯋꯦ ꯃꯌꯥꯝ, ꯑꯩꯁꯦ ꯍꯧꯖꯤꯛꯀꯥꯟꯁꯦ ꯈꯔ ꯃꯤꯅ ꯀꯦꯈꯠꯂꯛꯑꯦ ꯈꯪꯒꯦ, ꯑꯗꯨꯒ ꯑꯩ ꯌꯥꯡꯁꯦ ꯌꯥꯝ ꯀꯪꯉꯦꯕꯀꯣ ꯍꯧꯖꯤꯛꯁꯦ꯫ ꯊꯥꯖꯗ꯭ꯔꯁꯨ ꯑꯁꯦꯡꯕꯗ ꯌꯦꯡꯕ ꯂꯥꯛꯄꯤꯌꯣ꯫ ꯑꯗꯣ ꯀꯦꯃꯦꯔꯥꯗꯗꯤ ꯃꯥꯏꯁꯦ ꯌꯥꯝ ꯆꯥꯎꯋꯦ ꯍꯥꯏꯌꯦ ꯃꯤꯅ, ꯑꯁꯦꯡꯕꯗꯗꯤ ꯑꯩꯁꯦ ꯃꯥꯏꯁꯦ ꯄꯤꯛꯇꯨꯛ ꯄꯤꯛꯏ ꯍꯥꯏꯌꯦ꯫ ꯑꯗꯣ ꯃꯌꯥꯝ, ꯑꯩꯁꯦ ꯍꯧꯖꯤꯛꯀꯥꯟꯁꯦ ꯈꯔ ꯀꯦꯊꯕꯤ, ꯈꯔ ꯊꯣꯠꯅꯧꯕꯤ, ꯈꯔ ꯀꯩ ꯍꯥꯏꯒꯅꯣ, ꯁꯤ ꯑꯣꯇꯣꯃꯦꯇꯤꯛꯅꯤꯀꯣ ꯃꯌꯥꯝ꯫ ꯑꯩꯅ ꯇꯧꯒꯦꯅ ꯇꯧꯕ ꯅꯠꯇꯦꯕꯀꯣ꯫ ꯑꯩꯁꯦ ꯍꯧꯖꯤꯛ ꯅꯧꯅ ꯀꯩ ꯍꯥꯏꯅꯤ, ꯂꯩꯁꯥ ꯇꯝꯃꯛꯄ ꯍꯥꯏꯗꯤ ꯇꯤꯅꯦꯖꯔ ꯍꯥꯏꯇꯥꯔꯦꯀꯣ, ꯑꯗꯨꯒꯤ ꯁ꯭ꯇꯥꯏꯜꯗꯅꯦ ꯍꯧꯖꯤꯛ ꯂꯥꯛꯏꯁꯦ ꯃꯌꯥꯝ꯫ ꯄꯛꯇ꯭ꯔꯕꯣ? ꯈꯨꯅꯨꯡꯉꯥꯏꯁꯦ ꯑꯩ ꯉꯁꯤ ꯋꯥꯈꯜꯁꯦ꯫ ꯑꯗꯣ ꯑꯩꯈꯣꯏꯗꯤ ꯁꯤꯡꯒꯜꯅꯤꯅ ꯃꯦꯁꯦꯖ ꯊꯥꯔꯛꯅꯕ ꯑꯃꯗꯤ ꯀꯣꯜ ꯇꯧꯅꯕ ꯀꯅꯥꯝ ꯂꯩꯇꯦ꯫ It's okay. ꯑꯗꯨꯅ ꯇꯨꯝꯃꯒꯦ ꯃꯌꯥꯝ꯫ ꯑꯅ ꯇꯨꯝꯕ ꯌꯥꯗꯕ ꯃꯌꯥꯝ ꯀꯣ꯫ ꯂꯥꯎ ꯍꯥꯏꯒꯦ ꯂꯥꯎ, ꯅꯨꯡꯁꯤ ꯍꯥꯏꯒꯦ ꯂꯥꯎ, ꯑꯩꯒꯤ ꯊꯃꯣꯏꯗ ꯂꯩꯖꯕ, ꯄꯤꯕ ꯌꯥꯕ ꯄꯤꯒꯦ, ꯂꯩꯖꯕ ꯄꯨꯝꯅꯃꯛ ꯑꯩꯒꯤ ꯆꯤꯟꯕꯥꯟꯅ ꯅꯨꯡꯁꯤꯕꯅ ꯉꯥꯎꯔꯦ꯫ ꯑꯦꯅꯤꯋꯦ꯫